ꯈꯨꯡꯒꯪ ꯑꯃꯗ ꯍꯔꯤꯆꯥꯟ ꯀꯧꯕ ꯁꯤꯡ ꯆꯟꯕ ꯅꯨꯄꯥ ꯑꯃ ꯂꯩꯔꯝꯃꯤ꯫ ꯃꯍꯥꯛꯅ ꯌꯥꯜꯂꯨꯕ ꯎꯁꯤꯡꯗꯨ ꯃꯅꯥꯛ ꯅꯛꯄ ꯁꯍꯔꯗ ꯌꯣꯜꯂꯤ꯫ ꯑꯗꯨꯕꯨ ꯁꯤꯟꯐꯝ ꯑꯁꯤꯅ ꯃꯍꯥꯛꯄꯨ ꯅꯨꯡꯉꯥꯏꯕ, ꯋꯥꯠꯇ ꯄꯥꯗꯕ ꯍꯥꯏꯕꯗꯨꯗꯤ ꯑꯣꯏꯍꯜꯂꯝꯗꯦ꯫ ꯊꯣꯏꯗꯣꯛꯅꯗꯨꯝ ꯑꯋꯥꯠ ꯑꯄꯥꯅ ꯄꯤꯛ ꯊꯜꯂꯤ꯫ ꯅꯣꯡꯃ ꯀꯥꯂꯦꯟ ꯊꯥꯒꯤ ꯅꯨꯡꯁꯥ ꯌꯥꯝꯅ ꯌꯥꯛꯅ ꯁꯥꯕ ꯅꯨꯃꯤꯠ ꯑꯃꯗ ꯍꯔꯤꯆꯥꯟꯅ ꯅꯨꯃꯤꯠ ꯆꯨꯞꯄ ꯎ ꯌꯥꯜꯂꯨꯔꯒ ꯎꯁꯤꯡꯗꯨ ꯃꯀꯣꯛꯇ ꯄꯨꯗꯨꯅ ꯌꯨꯝ ꯈꯨꯗꯤꯡꯒꯤ ꯌꯣꯟꯕ ꯆꯠꯈꯤ꯫ ꯑꯗꯨꯕꯨ ꯀꯅꯥ ꯑꯃꯠꯇꯅ ꯂꯩꯕꯤꯔꯝꯗꯦ꯫ ꯃꯃꯩꯊꯪꯗꯗꯤ ꯃꯃꯜ ꯍꯣꯡꯅ ꯌꯣꯟꯊꯣꯛꯈꯤꯔꯝꯃꯤ꯫ ꯃꯍꯥꯛꯅ ꯑꯁꯥꯡꯕ ꯁꯣꯔ ꯃꯄꯤ ꯑꯃ ꯍꯣꯟꯗꯨꯅ ꯋꯥꯖꯔꯨꯕꯒꯤ ꯃꯇꯤꯛ ꯆꯥꯕ ꯁꯦꯜ ꯐꯪꯗꯕꯗꯨꯗ ꯃꯊ꯭ꯋꯥꯏ ꯅꯨꯡꯉꯥꯏꯇꯅ ꯍꯜꯂꯛꯈꯤ꯫ ꯃꯌꯨꯝ ꯌꯧꯔꯒ ꯃꯄꯥꯗ ꯍꯥꯏꯔꯝꯃꯤ, "ꯑꯩꯅ ꯊꯕꯛ ꯌꯥꯝꯅ ꯀꯟꯅ ꯁꯨꯔꯕꯁꯨ ꯄꯩꯁꯥꯗꯤ ꯃꯇꯤꯛ ꯆꯥꯅ ꯐꯪꯕ ꯉꯝꯗꯦ꯫ ꯃꯁꯤ ꯑꯩꯒꯤ ꯐꯠꯇꯕ ꯂꯥꯏꯕꯛꯅꯔꯥ, ꯅꯠꯇ꯭ꯔꯒ ꯃꯃꯥꯡꯒꯤ ꯃꯄꯣꯛꯇ ꯄꯥꯞ ꯇꯧꯔꯛꯄꯅꯔꯥ?" ꯃꯆꯥꯒꯤ ꯋꯥꯗꯨ ꯇꯥꯕꯗ ꯃꯄꯥꯅ ꯍꯥꯏꯔꯛꯏ, "ꯅꯍꯥꯛꯀ ꯈꯨꯡꯒꯪꯒꯤ ꯃꯍꯥꯖꯣꯟ ꯗꯨꯀꯥꯟꯗꯥꯔ ꯑꯁꯤꯒ ꯅꯣꯡꯃꯇꯗ ꯄꯨꯡꯐꯝ ꯑꯃꯠꯇꯗ ꯄꯣꯛꯃꯤꯟꯅꯕꯅꯤ꯫ ꯈꯥꯡꯕꯕꯨ ꯀꯜꯂꯕꯗꯤ ꯄꯨꯝꯅꯃꯛ ꯃꯇꯝꯒꯤ ꯃꯇꯨꯡ ꯏꯟꯅ ꯑꯐꯕ ꯑꯣꯏꯔꯛꯀꯗꯕꯅꯤ꯫" ꯃꯄꯥꯒꯤ ꯋꯥꯗꯨꯗ ꯍꯔꯤꯆꯥꯟꯗꯨ ꯁꯥꯎꯅꯤꯡꯕ ꯄꯣꯛꯈꯤ꯫ ꯃꯍꯥꯛꯅ ꯁꯤꯡꯖꯪ ꯑꯃ ꯃꯔꯦꯡꯖꯨꯝꯗ ꯊꯣꯡꯒꯠꯂꯗꯨꯅ ꯃꯍꯥꯖꯣꯟꯗꯨꯒꯤ ꯗꯨꯀꯥꯟ ꯇꯝꯅ ꯆꯨꯝꯗ꯭ꯔꯤꯡ ꯂꯥꯛꯂꯝꯃꯤ꯫ ꯑꯗꯨꯒ ꯐꯝꯗꯨꯅ ꯂꯩꯔꯤꯕ ꯗꯨꯀꯥꯟ ꯃꯄꯨꯗꯨꯗ ꯃꯍꯥꯛꯀꯤ ꯐꯝꯐꯝꯗꯨ ꯃꯉꯣꯟꯗ ꯄꯤꯅꯕ ꯍꯥꯏꯔꯝꯃꯤ꯫ ꯗꯨꯀꯥꯟ ꯃꯄꯨꯗꯨ ꯍꯔꯤꯆꯥꯟꯗ ꯉꯛꯅ ꯌꯦꯡꯂꯝꯃꯤ꯫ ꯐꯤꯕꯝꯗꯨꯗ ꯃꯍꯥꯛꯀ ꯃꯨꯛꯅꯔꯨꯔꯕꯗꯤ ꯈꯨꯗꯣꯡ ꯆꯥꯔꯣꯏꯗꯕꯗꯨ ꯈꯪꯂꯗꯨꯅ ꯀꯔꯤꯃꯠꯇ ꯁꯥꯎꯒꯠꯄ ꯐꯤꯡꯒꯠꯄ ꯌꯥꯎꯗꯅ ꯃꯥꯒꯤ ꯐꯝꯐꯝꯗꯨ ꯄꯤꯔꯗꯨꯅ ꯇꯞꯅ ꯍꯥꯏꯔꯛꯏ, "ꯑꯩꯉꯣꯟꯗ ꯍꯥꯏꯕꯤꯌꯨ, ꯅꯉꯣꯟꯗ ꯀꯔꯤ ꯊꯧꯗꯣꯛ ꯊꯣꯛꯂꯕꯒꯦ?" ꯍꯔꯤꯆꯥꯟꯅ ꯈꯨꯝꯂꯛꯏ, "ꯑꯩꯒꯤ ꯏꯄꯥꯅ ꯍꯥꯏ, ꯅꯍꯥꯛꯀ ꯑꯩꯍꯥꯛꯀꯁꯤ ꯅꯣꯡꯃꯇꯗ ꯆꯞ ꯃꯥꯟꯅꯕ ꯄꯨꯡꯐꯝ ꯑꯃꯠꯇꯗ ꯄꯣꯛꯄꯅꯤ꯫ ꯑꯗꯨꯕꯨ ꯅꯪꯗꯤ ꯂꯥꯏꯕꯛ ꯌꯥꯝꯅ ꯐꯩ, ꯑꯗꯨꯒ ꯑꯩꯗꯤ ꯐꯠꯇꯦ꯫ ꯑꯩꯅ ꯅꯨꯃꯤꯠ ꯆꯨꯞꯄ ꯊꯕꯛ ꯁꯨꯔꯕꯁꯨ ꯋꯥꯅ ꯂꯦꯜꯂꯤ, ꯑꯗꯨꯒ ꯅꯍꯥꯛꯅ ꯅꯨꯡꯉꯥꯏꯅ ꯍꯤꯡꯂꯤꯕꯁꯤ ꯀꯝꯗꯧꯅꯅꯣ? ꯑꯗꯨꯅ ꯑꯩꯍꯥꯛꯅ ꯅꯍꯥꯛꯀꯤ ꯐꯝꯐꯝ ꯑꯗꯨ ꯐꯝꯒꯗꯧꯔꯤꯕꯅꯤ꯫" ꯗꯨꯀꯥꯟꯗꯥꯔ ꯑꯗꯨꯅ ꯏꯪꯅ ꯇꯞꯅ ꯈꯨꯝꯂꯛꯏ, "ꯅꯍꯥꯛꯅ ꯍꯥꯏꯔꯤꯕꯗꯨ ꯆꯨꯝꯃꯤ꯫ ꯅꯍꯥꯛꯅ ꯈꯜꯂꯤꯕꯗꯨꯃꯛ ꯑꯩꯍꯥꯛꯁꯨ ꯈꯜꯂꯤꯕꯅꯤ꯫ ꯃꯔꯝꯗꯤ ꯑꯩꯈꯣꯏꯒꯤ ꯅꯤꯡꯊꯧ ꯑꯁꯤ ꯑꯩꯍꯥꯛꯅ ꯄꯣꯛꯂꯤꯕ ꯅꯨꯃꯤꯠ, ꯄꯨꯡꯐꯝ ꯆꯞ ꯃꯥꯟꯅꯅ ꯄꯣꯛꯂꯤꯕꯅꯤ꯫ ꯑꯩꯍꯥꯛꯅ ꯑꯩꯒꯤ ꯀꯔꯕꯥꯔꯁꯤ ꯆꯥꯎꯈꯠꯅꯕ ꯑꯁꯨꯛꯀꯤ ꯃꯇꯤꯛ ꯊꯕꯛ ꯀꯟꯅ ꯁꯨꯔꯤꯕꯅꯤ꯫ ꯑꯗꯨꯕꯨ ꯑꯩ ꯀꯅꯥꯗꯁꯨ ꯋꯥꯀꯠꯄꯗꯤ ꯇꯧꯗꯦ꯫" ꯁꯤꯡ ꯆꯟꯕ ꯅꯨꯄꯥꯗꯨꯅ ꯃꯈꯥ ꯇꯥꯔꯛꯏ, "ꯑꯗꯨ ꯑꯣꯏꯔꯕꯗꯤ ꯑꯩꯈꯣꯏ ꯅꯤꯡꯊꯧꯒꯤ ꯃꯅꯥꯛꯇ ꯆꯠꯁꯤ꯫" ꯅꯨꯄꯥ ꯑꯅꯤꯗꯨ ꯅꯤꯡꯊꯧꯒꯤ ꯃꯅꯥꯛꯇ ꯆꯠꯂꯝꯃꯤ꯫ ꯃꯈꯣꯏꯒ ꯅꯤꯡꯊꯧꯒ ꯎꯅꯕꯒꯤ ꯌꯥꯊꯪ ꯂꯧꯔꯝꯃꯤ꯫ ꯅꯤꯡꯊꯧꯅ ꯃꯈꯣꯏ ꯑꯅꯤꯕꯨ ꯇꯔꯥꯝꯅ ꯀꯧꯁꯤꯟꯕꯤꯈꯤ꯫ ꯑꯗꯨꯒ ꯃꯈꯣꯏꯅ ꯂꯥꯛꯄꯒꯤ ꯃꯔꯝꯗꯨ ꯀꯔꯤꯒꯨꯝꯕ ꯑꯀꯤꯕ ꯍꯪꯒꯣꯏꯕ ꯑꯃꯠꯇ ꯌꯥꯎꯗꯅ ꯍꯥꯏꯔꯝꯃꯤ꯫ ꯗꯨꯀꯥꯟ ꯃꯄꯨ ꯁꯦꯊꯅ ꯍꯥꯏꯔꯛꯏ, "ꯏꯅꯤꯡꯊꯧ ꯏꯕꯨꯡꯉꯣ, ꯁꯤꯡ ꯆꯟꯕ ꯅꯨꯄꯥ ꯑꯁꯤꯅ ꯌꯥꯝꯅ ꯃꯔꯨ ꯑꯣꯏꯕ ꯋꯥ ꯈꯔ ꯍꯥꯏꯔꯤ꯫" ꯅꯤꯡꯊꯧꯅ ꯁꯤꯡ ꯆꯟꯕ ꯅꯨꯄꯥꯗꯨꯗ ꯃꯥꯅ ꯍꯥꯏꯅꯤꯡꯂꯤꯕ ꯋꯥꯐꯝꯗꯨ ꯍꯥꯏꯅꯅꯕ ꯈꯪꯍꯜꯂꯝꯃꯤ꯫ ꯃꯇꯝꯗꯨꯗ ꯁꯤꯡ ꯆꯟꯕꯅ ꯍꯥꯏꯔꯛꯏ, "ꯏꯅꯤꯡꯊꯧ ꯏꯕꯨꯡꯉꯣ, ꯈꯪꯗꯅ ꯀꯔꯤꯒꯨꯝꯕ ꯑꯩꯅ ꯏꯔꯥꯜ ꯂꯥꯡꯖꯔꯕꯁꯨ ꯉꯥꯛꯄꯤꯒꯅꯤ꯫ ꯑꯩꯍꯥꯛꯅꯦ, ꯁꯦꯊꯅꯦ, ꯑꯗꯨꯒ ꯏꯅꯤꯡꯊꯧꯅꯦ, ꯑꯩꯈꯣꯏ ꯑꯍꯨꯝ ꯅꯣꯡꯃꯇꯗ ꯄꯨꯡꯐꯝ ꯑꯃꯠꯇꯗ ꯆꯞ ꯃꯥꯟꯅꯅ ꯄꯣꯛꯄꯅꯤ꯫ ꯑꯗꯨꯕꯨ ꯑꯩꯅ ꯊꯕꯛ ꯀꯟꯅ ꯁꯨꯗꯨꯅꯁꯨ ꯅꯨꯡꯉꯥꯏꯕ ꯉꯝꯗꯦ꯫ ꯁꯦꯊꯗꯤ ꯃꯥꯅ ꯗꯔꯀꯥꯔ ꯑꯣꯏꯕ ꯄꯨꯝꯅꯃꯛ ꯐꯪꯗꯨꯅ ꯅꯨꯡꯉꯥꯏꯅ ꯂꯦꯜꯂꯤ꯫ ꯑꯗꯨꯒ ꯏꯅꯤꯡꯊꯧꯁꯨ ꯑꯋꯥꯠꯄ ꯑꯃꯠꯇ ꯂꯩꯇꯅ ꯂꯟ-ꯊꯨꯝ ꯀꯌꯥꯒ ꯌꯥꯑꯣꯟꯅꯗꯨꯅ ꯂꯩꯔꯤꯕꯁꯤꯅꯤ꯫ ꯃꯁꯤ ꯀꯝꯗꯧꯅꯅꯣ, ꯀꯔꯤꯅꯅꯣ?" ꯅꯤꯡꯊꯧꯅ ꯍꯥꯏꯔꯛꯏ, "ꯅꯪꯅ ꯍꯥꯏꯔꯤꯕꯗꯨ ꯑꯆꯨꯝꯕꯅꯤ꯫ ꯑꯗꯨꯕꯨ ꯅꯍꯥꯛ ꯀꯔꯤ ꯄꯥꯝꯃꯤ? ꯂꯥꯏꯔꯕ ꯑꯁꯤꯗꯒꯤ ꯀꯣꯛꯍꯟꯕꯤꯌꯨ ꯑꯁꯤꯔꯥ?" ꯍꯔꯤꯆꯥꯟꯅ ꯑꯃꯨꯛ ꯈꯨꯝꯂꯛꯂꯝꯃꯤ, "ꯅꯠꯇꯦ, ꯏꯅꯤꯡꯊꯧ, ꯃꯗꯨ ꯑꯩꯒꯤ ꯑꯄꯥꯝꯕ ꯅꯠꯇꯦ꯫ ꯑꯩꯍꯥꯛ ꯌꯨꯝꯗꯒꯤ ꯕꯤꯗꯥꯏ ꯂꯧꯔꯒ ꯂꯥꯛꯂꯕꯅꯤ꯫ ꯁꯦꯊꯁꯨ ꯃꯍꯥꯛꯀꯤ ꯀꯔꯕꯥꯔ ꯊꯥꯗꯣꯛꯂꯦ, ꯑꯗꯨꯒ ꯏꯅꯤꯡꯊꯧꯁꯨ ꯂꯩꯕꯥꯛ ꯊꯥꯗꯣꯛꯇꯨꯅ ꯑꯩꯈꯣꯏꯒ ꯂꯣꯏꯅꯅ ꯆꯠꯂꯁꯤ꯫ ꯑꯩꯅ ꯑꯁꯤꯒꯨꯝꯕ ꯃꯥꯟꯅꯗꯕ ꯑꯉꯛꯄ ꯃꯇꯧꯁꯤꯡ ꯑꯁꯤ ꯀꯝꯗꯧꯅ ꯑꯣꯏꯔꯤꯕꯅꯣ ꯍꯥꯏꯕꯗꯨ ꯊꯤꯕ ꯄꯥꯝꯃꯤ꯫" "ꯅꯪꯒꯤ ꯑꯄꯥꯝꯕꯗꯨ ꯑꯩꯅ ꯁꯣꯏꯗꯅ ꯊꯨꯡꯍꯟꯒꯅꯤ꯫ ꯅꯪꯅ ꯈꯜꯂꯤꯕꯗꯨꯃꯛ ꯑꯩꯒꯤ ꯑꯄꯥꯝꯕꯅꯤ꯫ ꯑꯩꯁꯨ ꯃꯁꯤ ꯀꯝꯗꯧꯅ ꯑꯣꯏꯔꯤꯕꯅꯣ ꯍꯥꯏꯕꯗꯨ ꯈꯪꯕ ꯄꯥꯝꯃꯤ꯫" ꯑꯁꯤ ꯍꯥꯏꯔꯗꯨꯅ ꯅꯤꯡꯊꯧꯅ ꯃꯁꯥꯕꯨ ꯁꯛꯂꯣꯠ ꯐꯤ ꯁꯦꯠꯆꯤꯜꯂꯗꯨꯅ ꯃꯈꯣꯏ ꯑꯅꯤꯒ ꯂꯣꯏꯅꯅ ꯇꯝꯕ ꯉꯝꯗꯕ ꯂꯥꯏꯕꯛꯀꯤꯗꯃꯛ ꯈꯣꯡꯁꯥꯜꯂꯛꯈꯤ꯫ ꯃꯈꯣꯏꯅ ꯂꯥꯏꯁꯪ ꯑꯃꯗ ꯑꯍꯤꯡ ꯂꯦꯜꯂꯝꯃꯤ꯫ ꯅꯣꯡ ꯉꯥꯜꯂꯛꯂꯕꯗ ꯁꯤꯡ ꯆꯟꯕ ꯍꯔꯤꯆꯥꯟꯅ ꯍꯥꯏꯔꯛꯏ, "ꯉꯁꯤꯗꯤ ꯑꯩꯍꯥꯛꯅ ꯁꯦꯜ ꯇꯥꯟꯗꯨꯅ ꯑꯩꯈꯣꯏ ꯑꯍꯨꯝ ꯆꯥꯃꯤꯟ ꯊꯛꯃꯤꯟꯅꯒꯅꯤ꯫ ꯑꯗꯨꯒ ꯍꯌꯦꯡꯅ ꯁꯦꯊꯅ ꯑꯩꯈꯣꯏꯕꯨ ꯄꯤꯖꯒꯅꯤ꯫ ꯍꯥꯡꯆꯤꯠꯅ ꯏꯅꯤꯡꯊꯧꯒꯤ ꯄꯥꯂꯤ ꯑꯣꯏꯅ ꯑꯩꯈꯣꯏꯕꯨ ꯆꯥꯕ ꯊꯥꯛꯀꯅꯤ꯫" ꯁꯤꯡ ꯆꯟꯕ ꯅꯨꯄꯥꯗꯨꯅ ꯌꯥꯝꯅ ꯐꯖꯕ ꯋꯥꯈꯜꯂꯣꯟ ꯑꯃ ꯄꯨꯊꯣꯔꯛꯄꯗꯨꯗ ꯅꯤꯡꯊꯧ ꯑꯃꯁꯨꯡ ꯁꯦꯊꯁꯨ ꯍꯔꯥꯎꯅ ꯌꯥꯈꯤ꯫ ꯁꯤꯡ ꯆꯟꯕ ꯅꯨꯄꯥꯗꯨꯅ ꯃꯔꯦꯡꯕꯥꯟꯗ ꯁꯤꯡꯖꯪꯗꯨ ꯊꯣꯡꯒꯠꯂꯗꯨꯅ ꯁꯦꯜ ꯇꯥꯟꯕ ꯆꯠꯈꯤꯔꯝꯃꯤ꯫ ꯂꯝꯕꯤꯗ ꯑꯍꯜ ꯑꯣꯏꯔꯕꯤ ꯅꯨꯄꯤ ꯑꯃꯅ ꯂꯤꯔꯕ ꯎ ꯄꯥꯝꯕꯤ ꯑꯃ ꯌꯥꯟꯕꯤꯅꯕ ꯅꯦꯛꯂꯝꯃꯤ꯫ ꯑꯗꯨꯒ ꯃꯗꯨꯒꯤ ꯃꯃꯜ ꯑꯣꯏꯅ ꯂꯨꯄꯥ ꯈꯔ ꯄꯤꯔꯛꯂꯝꯃꯤ꯫ ꯃꯗꯨꯅ ꯆꯥꯅ ꯊꯛꯅꯕ ꯄꯣꯠ-ꯆꯩ ꯈꯔ ꯂꯩꯗꯨꯅ ꯂꯥꯏꯁꯪ ꯇꯝꯅ ꯍꯜꯂꯛꯈꯤ꯫ ꯃꯈꯣꯏ ꯑꯍꯨꯝ ꯆꯥꯛ ꯊꯣꯡꯗꯨꯅ ꯆꯥꯃꯤꯟꯅꯩ꯫ ꯅꯨꯃꯤꯗꯥꯡ ꯑꯣꯏꯔꯛꯂꯦ, ꯇꯨꯝꯅꯕꯒꯤꯗꯃꯛ ꯃꯈꯣꯏ ꯁꯦꯝ ꯁꯥꯔꯦ꯫ ꯅꯤꯡꯊꯧ ꯑꯃꯁꯨꯡ ꯍꯔꯤꯆꯥꯟꯗꯤ ꯏꯁꯤ ꯁꯤꯅ ꯇꯨꯝꯈ꯭ꯔꯦ꯫ ꯗꯨꯀꯥꯟ ꯃꯄꯨ ꯁꯦꯊꯗꯤ ꯍꯌꯦꯡ ꯃꯥꯒꯤ ꯄꯥꯂꯤ ꯇꯥꯕꯅꯤꯅ ꯀꯝꯗꯧꯅ ꯁꯦꯜ ꯇꯥꯟꯒꯗꯒꯦ ꯍꯥꯏꯕꯁꯤꯗ ꯃꯊ꯭ꯋꯥꯏ ꯋꯥꯔꯝꯃꯤ꯫ ꯇꯨꯝꯕ ꯌꯥꯔꯝꯗꯦ꯫ ꯃꯊꯪꯒꯤ ꯑꯌꯨꯛꯇ ꯇꯨꯝꯕ ꯌꯥꯗ꯭ꯔꯕ ꯁꯦꯊ ꯉꯟꯇꯥꯅ ꯍꯧꯒꯠꯂꯝꯃꯤ꯫ ꯈꯨꯡꯒꯪꯒꯤ ꯑꯀꯣꯏꯕꯗꯨꯗ ꯀꯣꯏꯆꯠ ꯆꯠꯈꯤ꯫ ꯃꯍꯥꯛꯅ ꯂꯂꯣꯟꯕ ꯀꯥꯡꯕꯨ ꯑꯃꯅ ꯁꯟ ꯒꯥꯔꯤꯗ ꯃꯥꯜ ꯄꯤꯛ ꯊꯟꯅ ꯍꯥꯞꯂꯒ ꯄꯨꯔꯤꯕꯗꯨ ꯎꯔꯝꯃꯤ꯫ ꯁꯟ ꯒꯥꯔꯤꯗꯨꯗ ꯄꯨꯔꯤꯕꯗꯨ ꯆꯥꯅ ꯊꯛꯅꯕ ꯃꯔꯨ ꯃꯔꯥꯡ ꯉꯥꯛꯇꯅꯤ ꯍꯥꯏꯕꯁꯤ ꯃꯍꯥꯛꯅ ꯈꯪꯉꯤ꯫ ꯃꯅꯥꯛꯇ ꯆꯪꯁꯤꯟꯗꯨꯅ ꯄꯣꯠꯇꯨꯒꯤ ꯃꯃꯜꯗꯨ ꯍꯨꯟꯅꯔꯝꯃꯤ꯫ ꯂꯂꯣꯟꯕ ꯅꯨꯄꯥ ꯑꯗꯨꯅ ꯍꯥꯏꯔꯛꯏ, "ꯑꯌꯨꯛ ꯉꯟꯇꯥ ꯑꯁꯤꯗ ꯅꯍꯥꯛꯅ ꯏꯍꯥꯟ ꯍꯥꯟꯅ ꯊꯦꯡꯅꯕ ꯃꯤꯅꯤ꯫ ꯈꯨꯂꯥꯡꯈꯥ ꯀꯧꯗ꯭ꯔꯤ꯫ ꯑꯗꯨꯅ ꯅꯔꯥꯏꯕꯛ ꯌꯥꯝꯅ ꯐꯔꯕꯅꯤ꯫" ꯁꯦꯊꯅ ꯄꯣꯠꯇꯨ ꯐꯕꯅꯤꯅ ꯌꯣꯜꯂꯕꯁꯨ ꯁꯦꯟꯗꯣꯡ ꯐꯪꯒꯅꯤ ꯈꯟꯗꯨꯅ ꯄꯣꯠꯇꯨ ꯂꯣꯏꯅꯃꯛ ꯂꯧꯈꯤ꯫ ꯁꯍꯔꯒꯤ ꯃꯌꯥ ꯅꯛꯅ ꯅꯤꯡꯊꯧꯒꯤ ꯀꯦꯝꯞ ꯑꯃ ꯁꯥꯅꯕꯒꯤꯗꯃꯛ ꯅꯤꯡꯊꯧ ꯃꯅꯥꯏꯁꯤꯡ ꯊꯨꯡꯂꯝꯃꯤ꯫ ꯈꯨꯡꯒꯪꯒꯤ ꯃꯤꯁꯤꯡꯅ ꯃꯗꯨꯒꯤꯗꯃꯛ ꯊꯕꯛ ꯁꯨꯕ ꯍꯧꯔꯝꯃꯤ꯫ ꯅꯤꯡꯊꯧꯅ ꯃꯈꯣꯏꯁꯤꯡꯗꯨꯒꯤ ꯆꯥꯅ ꯊꯛꯅꯕ ꯀꯩꯊꯦꯜꯗꯒꯤ ꯂꯩꯔꯨꯅꯕ ꯅꯨꯄꯥ ꯑꯃ ꯊꯥꯈꯤ꯫ ꯅꯨꯄꯥꯗꯨꯅ ꯂꯂꯣꯟꯕ ꯀꯥꯡꯕꯨꯗꯨꯒ ꯎꯅꯈꯤ꯫ ꯂꯂꯣꯟꯕ ꯅꯨꯄꯥꯗꯨꯅ ꯃꯥꯒꯤ ꯄꯣꯠꯁꯤꯡꯗꯨ ꯂꯣꯏꯅꯃꯛ ꯌꯣꯟꯊꯣꯛꯂꯝꯂꯦ ꯍꯥꯏꯅ ꯈꯨꯝꯈꯤ꯫ ꯑꯗꯨꯛ ꯌꯥꯝꯕ ꯄꯣꯠꯁꯤꯡ ꯑꯗꯨ ꯂꯧꯔꯤꯕ ꯅꯨꯄꯥꯗꯨꯗꯤ ꯀꯅꯥꯅꯣ? ꯑꯩꯈꯣꯏꯒꯤ ꯈꯨꯡꯒꯪ ꯑꯁꯤꯗꯗꯤ ꯑꯗꯨꯛ ꯌꯥꯝꯕ ꯄꯣꯠꯇꯨ ꯂꯧꯕꯤꯅꯕ ꯃꯤ ꯑꯃꯠꯇꯁꯨ ꯂꯩꯇꯦ꯫" ꯑꯁꯨꯝꯅ ꯄꯣꯠ ꯂꯩꯕ ꯂꯥꯛꯂꯤꯕ ꯅꯨꯄꯥꯗꯨꯅ ꯈꯨꯝꯂꯛꯈꯤ꯫ ꯂꯂꯣꯟꯕ ꯅꯨꯄꯥꯗꯨꯅ ꯄꯣꯠ ꯂꯩꯍꯧꯔꯤꯕ ꯂꯦꯞꯇꯨꯅ ꯂꯩꯔꯤꯕ ꯁꯦꯊꯕꯨ ꯇꯥꯛꯂꯝꯃꯤ꯫ ꯄꯣꯠ ꯂꯩꯕ ꯂꯥꯛꯂꯤꯕ ꯅꯨꯄꯥ ꯑꯗꯨꯅ ꯁꯦꯊꯗ ꯀꯅꯥꯅꯣ ꯍꯥꯏꯅ ꯍꯪꯂꯝꯃꯤ꯫ ꯁꯦꯊꯅ ꯈꯨꯝꯂꯛꯈꯤ, "ꯑꯩ ꯑꯔꯥꯞꯄ ꯃꯐꯝꯗꯒꯤꯅꯤ꯫ ꯄꯣꯠꯁꯤꯡ ꯑꯁꯤ ꯑꯩꯍꯥꯛ ꯂꯩꯒꯦ ꯍꯥꯏꯗꯨꯅ ꯃꯐꯝꯁꯤꯗ ꯂꯥꯛꯂꯤꯕꯅꯤ꯫" "ꯑꯁꯨꯛ ꯌꯥꯝꯕ ꯃꯔꯨ ꯃꯔꯥꯡꯁꯤꯡ ꯑꯁꯤ ꯌꯣꯟꯅꯕꯒꯤꯗꯃꯛ ꯂꯩꯕ ꯅꯠꯇ꯭ꯔꯣ? ꯑꯗꯨꯕꯨ ꯄꯣꯠꯁꯤꯡ ꯑꯁꯤꯗꯤ ꯌꯨꯝꯗ ꯄꯨꯔꯕꯁꯨ ꯑꯇꯣꯞꯄꯗꯗꯤ ꯁꯣꯏꯗꯅꯃꯛ ꯌꯣꯟꯒꯅꯤꯗꯅ꯫ ꯑꯗꯨꯕꯨ ꯃꯐꯝꯁꯤꯗ ꯁꯦꯟꯗꯣꯡꯕꯨ ꯐꯪꯂꯕꯗꯤ ꯄꯣꯠꯁꯤꯡ ꯑꯁꯤ ꯂꯣꯏꯅꯃꯛ ꯊꯥꯗꯣꯛꯄꯗ ꯀꯔꯤ ꯑꯀꯥꯏꯕ ꯂꯩꯕꯒꯦ?" ꯑꯁꯨꯝꯅ ꯍꯥꯏꯔꯛꯄꯁꯤꯗ ꯁꯦꯊꯅ ꯃꯥꯒꯤ ꯄꯣꯠꯁꯤꯡꯗꯨ ꯂꯣꯏꯅꯃꯛ ꯌꯣꯟꯊꯣꯛꯂꯝꯃꯤ꯫ ꯁꯦꯟꯗꯣꯡꯗꯨ ꯀꯌꯥꯝ ꯌꯥꯝꯅ ꯐꯪꯕꯒꯦ ꯍꯥꯏꯕꯗꯨ ꯃꯥꯒꯤ ꯈꯨꯠꯁꯥꯁꯤꯡꯗꯨ ꯊꯦꯛꯇꯨꯅ ꯄꯥꯔꯝꯃꯤ꯫ ꯑꯃꯔꯣꯝꯗꯅ ꯅꯤꯡꯊꯧ ꯑꯃꯁꯨꯡ ꯁꯤꯡ ꯆꯟꯕ ꯅꯨꯄꯥꯗꯨꯅ ꯁꯦꯊꯕꯨ ꯉꯥꯏꯔꯝꯃꯤ꯫ ꯁꯦꯊ ꯂꯥꯛꯇꯕꯗꯨꯗ ꯅꯨꯡꯁꯥ ꯊꯤꯈꯤ꯫ ꯑꯗꯨꯕꯨ ꯀꯣꯟꯅꯊꯪꯗ ꯁꯦꯊ ꯃꯐꯝꯗꯨꯗ ꯊꯨꯡꯂꯝꯃꯤ꯫ ꯑꯗꯨꯒ ꯍꯥꯏꯔꯛꯏ, "ꯑꯩꯅ ꯅꯈꯣꯏꯕꯨ ꯊꯥꯗꯣꯛꯇꯨꯅ ꯀꯗꯥꯏꯗꯁꯨ ꯏꯊꯟꯇ ꯆꯠꯂꯣꯏ꯫" ꯃꯈꯣꯏ ꯑꯅꯤꯅ ꯑꯃꯨꯛ ꯈꯨꯝꯂꯛꯏ, "ꯐꯔꯦ, ꯉꯁꯤꯗꯤ ꯅꯍꯥꯛꯀꯤ ꯄꯥꯂꯤꯅꯤ꯫ ꯀꯝꯗꯧꯔꯦ?" "ꯃꯥꯅꯤ, ꯉꯁꯤꯗꯤ ꯑꯩꯒꯤ ꯄꯥꯂꯤꯅꯤ꯫ ꯁꯤꯗ ꯂꯩꯔꯦ, ꯉꯁꯤꯒꯤ ꯑꯩꯅ ꯇꯥꯜꯂꯛꯂꯤꯕ ꯄꯩꯁꯥ꯫" ꯑꯁꯤ ꯍꯥꯏꯗꯨꯅ ꯄꯩꯁꯥ ꯆꯕꯨꯜꯗꯨ ꯄꯨꯊꯣꯔꯛꯈꯤ, ꯑꯗꯨꯒ ꯃꯈꯥ ꯇꯥꯔꯛꯏ, "ꯉꯁꯤꯒꯤꯗꯤ ꯄꯩꯁꯥꯁꯤꯡ ꯑꯁꯤꯅ ꯆꯥꯅꯤꯡꯕ ꯆꯥꯔꯁꯤ꯫" ꯅꯤꯡꯊꯧ ꯑꯃꯁꯨꯡ ꯁꯤꯡ ꯆꯟꯕ ꯅꯨꯄꯥꯗꯨ ꯄꯩꯁꯥ ꯃꯌꯥꯝꯗꯨ ꯎꯕꯗ ꯀꯝꯗꯧꯅ ꯑꯁꯨꯛ ꯌꯥꯝꯕ ꯄꯩꯁꯥꯁꯤꯡ ꯑꯁꯤ ꯇꯥꯜꯂꯤꯕꯅꯣ ꯍꯥꯏꯅ ꯉꯛꯇꯨꯅ ꯄꯩꯁꯥꯁꯤꯡ ꯑꯗꯨꯗ ꯌꯦꯡꯂꯝꯃꯤ꯫ ꯁꯦꯊꯅ ꯃꯈꯣꯏ ꯑꯅꯤꯒꯤ ꯑꯉꯛꯄ ꯃꯇꯧꯗꯨ ꯊꯨꯒꯥꯏꯗꯨꯅ ꯍꯥꯏꯔꯛꯏ, "ꯍꯧꯖꯤꯛꯇꯤ ꯃꯈꯥ ꯇꯥꯅ ꯑꯩꯅ ꯀꯔꯤ ꯑꯃꯨꯛ ꯇꯧꯈꯤꯒꯗꯒꯦ?" ꯁꯤꯡ ꯆꯟꯕ ꯅꯨꯄꯥꯗꯨꯅ ꯈꯨꯝꯂꯛꯏ, "ꯉꯁꯤꯒꯤꯗꯤ ꯅꯍꯥꯛꯀꯤ ꯊꯕꯛ ꯂꯣꯏꯔꯦ꯫" ꯅꯨꯃꯤꯠꯇꯨ ꯃꯈꯣꯏ ꯑꯍꯨꯝ ꯌꯥꯝꯅ ꯍꯔꯥꯎꯅ ꯆꯥꯛꯂꯦꯟ ꯆꯥꯔꯝꯃꯤ꯫ ꯑꯗꯨꯒ ꯅꯨꯃꯤꯠ ꯆꯨꯞꯄ ꯅꯨꯡꯉꯥꯏꯅ ꯂꯦꯟꯈꯤ꯫ ꯅꯨꯃꯤꯗꯥꯡꯗꯨ ꯁꯤꯡ ꯆꯟꯕ ꯅꯨꯄꯥꯗꯨꯒ ꯁꯦꯊꯒ ꯌꯥꯝꯅ ꯅꯨꯡꯉꯥꯏꯅ ꯇꯨꯝꯈꯤ꯫ ꯑꯗꯨꯕꯨ ꯅꯤꯡꯊꯧꯗꯨꯗꯤ ꯇꯨꯝꯕ ꯌꯥꯔꯝꯗꯦ꯫ ꯃꯍꯥꯛꯅ ꯃꯊꯟꯇ ꯈꯟꯈꯤ, "ꯁꯤꯡ ꯆꯟꯕ ꯍꯔꯤꯆꯥꯟꯅ ꯅꯨꯃꯤꯠ ꯆꯨꯞꯄ ꯊꯕꯛ ꯋꯥꯅ ꯁꯨꯏ, ꯑꯗꯨꯒ ꯐꯪꯂꯛꯄ ꯄꯩꯁꯥꯗꯤ ꯈꯖꯤꯛꯇꯅꯤ꯫ ꯁꯦꯊꯅ ꯂꯂꯣꯟ ꯏꯇꯤꯛꯇ ꯍꯩꯁꯤꯡꯅ ꯃꯁꯥꯕꯨ ꯏꯋꯥ ꯋꯥꯗꯅ ꯁꯦꯜ ꯇꯥꯜꯂꯤ, ꯁꯦꯟꯗꯣꯡꯁꯨ ꯌꯥꯝꯅ ꯐꯪꯏ꯫ ꯍꯌꯦꯡꯗꯤ ꯑꯩꯒꯤ ꯄꯥꯂꯤꯅꯤ꯫ ꯑꯩꯅ ꯀꯝꯗꯧꯅ ꯁꯦꯜ ꯇꯥꯟꯒꯅꯤ? ꯑꯗꯨꯕꯨ ꯃꯁꯤ ꯀꯔꯤꯁꯨ ꯂꯩꯕ ꯋꯥꯐꯝꯗꯤ ꯅꯠꯇꯦ꯫ ꯑꯩꯁꯨ ꯌꯦꯡꯕ ꯇꯥꯏ꯫ ꯑꯩꯈꯣꯏꯅ ꯇꯧꯒꯗꯧꯔꯤꯕ ꯊꯕꯛꯇꯨꯒꯤ ꯃꯔꯝꯗ ꯀꯔꯤ ꯀꯔꯤ ꯊꯣꯛꯂꯕ ꯍꯥꯏꯕꯗꯨꯒꯤ ꯄꯥꯟꯗꯝꯗ ꯑꯩꯈꯣꯏ ꯑꯍꯨꯝ ꯈꯣꯡꯁꯥꯜꯂꯛꯄꯅꯤ꯫" ꯐꯜ ꯇꯥꯗꯕ ꯋꯥꯈꯜ ꯃꯌꯥꯝꯁꯤ ꯈꯟꯅ ꯈꯟꯅ ꯅꯤꯡꯊꯧꯗꯨ ꯇꯨꯝꯊꯈꯤ꯫ ꯃꯊꯪꯒꯤ ꯑꯌꯨꯛꯇ ꯅꯤꯡꯊꯧꯗꯨ ꯉꯟꯇꯥꯅ ꯐꯃꯨꯡꯗꯒꯤ ꯍꯧꯒꯠꯂꯦ, ꯁꯍꯔ ꯇꯝꯅ ꯂꯥꯛꯂꯦ꯫ ꯅꯤꯡꯊꯧꯅ ꯂꯥꯛꯂꯤꯕꯗꯨ ꯌꯥꯝꯅ ꯉꯟꯃꯟꯈꯤꯕꯅ ꯁꯍꯔꯒꯤ ꯒꯦꯠꯁꯤꯡ ꯑꯗꯨ ꯂꯣꯏꯅꯃꯛ ꯂꯣꯜꯂꯝꯃꯤ꯫ ꯑꯗꯨꯅ ꯁꯔꯛꯀꯤ ꯅꯥꯀꯜꯗ ꯂꯩꯕ ꯎꯒꯤ ꯄ꯭ꯂꯦꯠꯐꯣꯔꯝ ꯑꯃꯗ ꯅꯤꯡꯊꯧꯗꯨ ꯐꯝꯗꯨꯅ ꯂꯩꯈꯤ꯫ ꯍꯥꯏꯔꯤꯕ ꯁꯍꯔ ꯑꯗꯨꯒꯤ ꯅꯤꯡꯊꯧꯗꯨ ꯉꯔꯥꯡ ꯅꯨꯃꯤꯗꯥꯡ ꯏꯈꯪ ꯈꯪꯍꯧꯗꯅ ꯁꯤꯈꯤꯔꯝꯃꯤ꯫ ꯅꯤꯡꯊꯧꯗꯨ ꯃꯆꯥꯁꯨ ꯑꯃꯠꯇ ꯂꯩꯔꯝꯗꯦ꯫ ꯑꯗꯨꯒ ꯁꯤꯡꯍꯥꯁꯟꯁꯤ ꯐꯪꯕ ꯌꯥꯕ ꯃꯔꯤ ꯃꯇꯥ ꯀꯅꯥ ꯑꯃꯠꯇꯁꯨ ꯂꯩꯔꯝꯗꯦ꯫ ꯃꯔꯝ ꯑꯗꯨꯅ ꯃꯍꯥꯔꯥꯅꯤ, ꯃꯟꯇ꯭ꯔꯤ ꯑꯃꯗꯤ ꯁ꯭ꯇꯦꯠ ꯑꯣꯐꯤꯁꯤꯌꯦꯜꯁꯤꯡ ꯀꯅꯥꯕꯨ ꯅꯤꯡꯊꯧ ꯑꯣꯏꯍꯟꯒꯗꯒꯦ ꯍꯥꯏꯅ ꯈꯟꯅꯔꯝꯃꯤ꯫ ꯃꯈꯣꯏꯅ ꯃꯁꯛ ꯈꯪꯗꯕ ꯀꯅꯥꯒꯨꯝꯕ ꯑꯃꯕꯨ ꯅꯤꯡꯊꯧ ꯍꯥꯞꯅꯕ ꯂꯦꯞꯅꯈꯤ꯫ ꯂꯝꯗꯝꯁꯤꯒꯤ ꯆꯠꯅꯕꯤ ꯑꯃꯁꯨ ꯂꯩ, ꯃꯗꯨꯗꯤ ꯅꯤꯡꯊꯧꯒꯤ ꯁꯤꯡꯍꯥꯁꯟ ꯑꯁꯤ ꯍꯥꯡꯗꯨꯅ ꯊꯝꯕ ꯌꯥꯗꯦ꯫ ꯑꯗꯨꯅ ꯑꯅꯧꯕ ꯅꯤꯡꯊꯧ ꯑꯗꯨ ꯑꯌꯨꯛꯇ ꯍꯥꯞꯀꯗꯕꯅꯤ꯫ ꯄꯥꯟꯖꯤꯅꯁꯨ ꯍꯥꯏꯈꯤ, "ꯑꯌꯨꯛ ꯉꯟꯇꯥꯅ ꯒꯦꯠꯁꯤ ꯍꯦꯛ ꯍꯥꯡꯗꯣꯛꯄꯒ ꯆꯪꯂꯛꯄ ꯏꯍꯥꯟ ꯍꯥꯟꯕ ꯃꯤꯗꯨꯗ ꯅꯤꯡꯊꯧꯒꯤ ꯂꯨꯍꯨꯞ ꯑꯁꯤ ꯎꯞꯀꯅꯤ꯫" ꯑꯌꯨꯛ ꯑꯉꯟꯕꯗꯨꯗ ꯒꯦꯠꯇꯨ ꯍꯦꯛ ꯍꯥꯡꯗꯣꯛꯄꯒ ꯅꯤꯡꯊꯧꯗꯨ ꯇꯞꯅ ꯇꯞꯅ ꯆꯪꯂꯛꯈꯤ꯫ ꯃꯍꯥꯛꯅ ꯒꯦꯠꯇꯨ ꯍꯦꯛ ꯂꯥꯟꯁꯤꯜꯂꯛꯄꯒ ꯂꯩ ꯄꯔꯦꯡ ꯍꯨꯛꯇꯨꯅ ꯑꯣꯛꯂꯝꯃꯤ꯫ ꯑꯗꯨꯒ ꯂꯥꯏꯕꯛꯇ ꯇꯤꯂꯛ ꯅꯝꯂꯛꯈꯤ, ꯕꯖꯥꯏ ꯕꯦꯡꯒꯨꯜ ꯈꯣꯡꯂꯛꯈꯤ꯫ ꯅꯤꯡꯊꯧꯅ ꯉꯛꯇꯨꯅ ꯍꯥꯏꯔꯛꯏ, "ꯀꯔꯤꯅꯣ ꯃꯌꯥꯝꯅ ꯑꯩꯉꯣꯟꯗ ꯇꯧꯕꯤꯔꯤꯕꯁꯤꯕꯣ?" "ꯅꯍꯥꯛ ꯅꯤꯡꯊꯧ ꯑꯣꯏꯔꯕꯅꯤ, ꯅꯍꯥꯛ ꯆꯍꯤ 100 ꯄꯨꯟꯁꯤꯁꯅꯨ꯫" ꯃꯟꯇ꯭ꯔꯤꯅ ꯃꯈꯥ ꯇꯥꯔꯛꯂꯝꯃꯤ꯫ ꯅꯤꯡꯊꯧ ꯍꯥꯞꯄꯒꯤ ꯊꯧꯔꯝ ꯑꯗꯨ ꯆꯥꯎꯅ ꯄꯥꯡꯊꯣꯛꯈꯤ꯫ ꯅꯤꯡꯊꯧꯅ ꯂꯩꯕꯥꯛꯇꯨꯒꯤ ꯁꯥꯁꯟꯗꯨ ꯄꯨꯕꯒ ꯂꯣꯏꯅꯅ ꯄ꯭ꯔꯥꯏꯖ ꯀꯌꯥ, ꯈꯨꯗꯣꯜ ꯀꯌꯥ ꯄꯤꯗꯨꯅ ꯅꯤꯡꯊꯧ ꯍꯥꯞꯄꯒꯤ ꯊꯧꯗꯣꯛꯀ ꯃꯔꯤ ꯂꯩꯅꯅ ꯄꯥꯡꯊꯣꯛꯈꯤ꯫ ꯁꯤꯡ ꯆꯟꯕ ꯅꯨꯄꯥꯗꯨꯒ ꯁꯦꯊꯒꯁꯨ ꯅꯤꯡꯊꯧꯒꯤ ꯑꯐꯕ ꯂꯥꯏꯕꯛꯇꯨ ꯇꯥꯔꯗꯨꯅ ꯂꯥꯛꯈꯤ꯫ ꯅꯤꯡꯊꯧꯅ ꯃꯈꯣꯏ ꯑꯅꯤꯗꯨ ꯍꯥꯎꯔꯕ ꯆꯥꯛꯂꯦꯟ ꯑꯃ ꯆꯥꯅꯕꯒꯤꯗꯃꯛ ꯕꯥꯔꯇꯣꯟ ꯇꯧꯔꯝꯃꯤ꯫ ꯆꯥꯛꯂꯦꯟꯗꯨ ꯆꯥꯕ ꯂꯣꯏꯔꯕ ꯃꯇꯨꯡꯗ ꯅꯤꯡꯊꯧꯅ ꯁꯤꯡ ꯆꯟꯕ ꯅꯨꯄꯥꯗꯨꯗ ꯍꯥꯏꯔꯛꯏ, "ꯍꯧꯖꯤꯛꯇꯤ ꯅꯍꯥꯛ ꯈꯪꯂꯕꯔꯥ?" ꯁꯤꯡ ꯆꯟꯕ ꯅꯨꯄꯥ ꯑꯗꯨꯅ ꯍꯥꯏꯔꯛꯏ, "ꯀꯔꯤꯕꯨ?" "ꯂꯥꯏꯕꯛꯅ ꯇꯝꯂꯛꯄꯗꯣ꯫" ꯅꯤꯡꯊꯧꯅ ꯁꯤꯡ ꯆꯟꯕ ꯅꯨꯄꯥꯗꯨ ꯊꯕꯛ ꯍꯥꯞꯄꯤꯈꯤ, ꯑꯗꯨꯒ ꯃꯥꯒꯤ ꯂꯩꯅꯅꯕ ꯌꯨꯝ ꯑꯃꯗꯤ ꯂꯧꯅꯆꯤꯡꯕꯁꯨ ꯄꯤꯕꯤꯔꯝꯃꯤ꯫